ꯅꯪꯒꯤ ꯄꯨꯟꯁꯤꯗꯨꯗ ꯑꯩꯕꯨ ꯑꯃꯨꯛ ꯀꯔꯤꯒꯤ ꯅꯤꯡꯁꯤꯡꯍꯜꯂꯛꯂꯤꯕꯅꯣ? ꯑꯩꯗꯤ ꯅꯪꯕꯨ ꯀꯥꯎꯔꯦ, ꯑꯃꯨꯛ ꯍꯟꯅ ꯅꯤꯡꯁꯤꯡꯕꯁꯨ ꯄꯥꯝꯗ꯭ꯔꯦ꯫ ꯃꯇꯝ ꯑꯗꯨꯗ ꯑꯩꯅ ꯀꯌꯥꯗ ꯋꯥꯅ ꯈꯥꯡꯈꯤꯕ, ꯀꯞꯈꯤꯕ ꯄꯨꯝꯅꯃꯛꯇꯣ ꯅꯪꯗꯤ ꯎꯁꯤꯟꯅꯗꯅ ꯑꯗꯨꯃꯛ ꯅꯣꯛꯅ ꯀꯥꯏꯅꯔꯁꯤ, ꯅꯪꯒꯤ ꯋꯥꯈꯜ ꯀꯥꯎꯊꯣꯛꯑꯣ ꯍꯥꯏꯕ ꯋꯥꯍꯩꯁꯤꯃꯛ ꯍꯥꯏꯕ ꯉꯝꯈꯤꯕꯅꯤ꯫ ꯑꯩꯅ ꯅꯪꯒꯤ ꯋꯥꯈꯜ ꯀꯥꯎꯊꯣꯛꯄ ꯉꯝꯂꯔꯣꯏ ꯈꯟꯅ ꯑꯩꯕꯨ ꯑꯆꯥꯛꯄ ꯃꯩꯔꯤꯅꯨꯡꯗ ꯂꯪꯁꯤꯜꯂꯝꯕ ꯅꯠꯇ꯭ꯔꯥ? ꯑꯗꯨꯒ ꯉꯁꯤꯅ ꯀꯔꯤꯒꯤ ꯑꯩꯕꯨ ꯑꯃꯨꯛ ꯅꯤꯡꯁꯤꯡꯂꯛꯂꯤꯕꯅꯣ? ꯑꯃꯨꯛ ꯍꯟꯅ ꯑꯩꯒꯤ ꯋꯥꯈꯜ ꯀꯥꯎꯊꯣꯛꯄꯤꯌꯨ, ꯑꯩꯕꯨ ꯑꯃꯨꯛ ꯍꯟꯅ ꯋꯥꯍꯟꯒꯦ ꯈꯟꯕꯤꯔꯅꯨ꯫ ꯄꯨꯟꯁꯤꯁꯦ ꯑꯁꯨꯝ ꯏꯪꯅ ꯂꯩꯖꯔꯒꯦ, ꯑꯃꯨꯛ ꯍꯟꯅ ꯑꯩꯒꯤ ꯃꯥꯡꯗ ꯂꯦꯞꯄꯤꯔꯅꯨ꯫